ꯍꯧꯖꯤꯛ ꯑꯁꯨꯛ ꯌꯥꯝꯅ ꯆꯥꯎꯈꯠꯂ ꯃꯇꯝꯁꯤꯗ ꯍꯦꯛ ꯇꯧꯅꯤ ꯈꯣꯠꯅꯤ ꯇꯧꯔꯤꯁꯦ ꯑꯗꯨꯝ ꯀꯩꯅꯣꯝꯃꯗ ꯑꯗꯨꯝ ꯈꯪꯒꯗꯧ ꯂꯩꯔꯦꯀꯣ꯫ ꯍꯦꯛ ꯇꯧꯅꯕꯅꯤ ꯀꯥꯏꯅ ꯁꯤꯒꯤ ꯄꯥꯁꯋꯥꯔꯗꯁꯦ ꯑꯦꯟꯇꯔ ꯇꯧꯔꯀꯥꯟꯗꯅꯦ ꯃꯥꯅ ꯑꯦꯀꯥꯎꯟꯁꯦ ꯄꯥꯏꯅꯕ ꯍꯣꯠꯅꯔꯤꯁꯦ꯫ ꯑꯩꯅ ꯍꯥꯏꯅꯤꯡꯕꯗꯤ, ꯇꯁꯦꯡꯅ ꯀꯅꯥꯒꯨꯝꯕꯅ ꯄꯥꯏꯅꯤꯡꯕ ꯂꯩꯔꯦ ꯍꯥꯏꯇꯥꯔꯒꯗꯤ ꯑꯦꯀꯥꯎꯟꯁꯦ, "ꯕ꯭ꯔꯗꯔ, ꯅꯪꯒꯤ ꯑꯦꯀꯥꯎꯟꯗꯣ ꯑꯩꯈꯣꯏ ꯄꯥꯏꯖꯔꯒꯦꯅ ꯑꯩꯉꯣꯟꯗ ꯃꯦꯁꯦꯖ ꯑꯣꯏꯅ ꯊꯥꯒꯦꯔꯥ ꯀꯩꯅꯣ ꯊꯥꯕꯤꯔꯛꯑꯣ"꯫ ꯑꯗꯨꯅ ꯐꯔꯣꯏꯗ꯭ꯔꯣ? ꯇꯣꯄꯤꯛꯀꯁꯦ ꯈꯔ ꯐꯖꯅ ꯁꯦꯝꯖꯤꯜꯂꯀꯥꯟꯗ ꯁꯤꯌꯔ ꯇꯧꯔꯛꯀꯦ꯫ ꯏꯆꯤꯜ ꯏꯅꯥꯎꯁꯤꯡꯁꯨ ꯆꯦꯛꯁꯤꯟꯕꯤꯌꯨ, ꯁꯤꯌꯔ ꯇꯧꯊꯣꯛꯄꯤꯌꯨꯀꯣ꯫ ꯑꯩꯒꯤ ꯐꯦꯁꯕꯨꯛ ꯑꯦꯀꯥꯎꯟꯁꯦ ꯀꯅꯥꯒꯨꯝꯕ ꯑꯃꯅ ꯂꯣꯠꯅ ꯄꯥꯏꯅꯤꯡꯕ ꯖꯥꯠꯅꯤꯗꯀꯣ꯫ ꯉꯁꯤꯒꯤ 5:29 PMꯒꯤꯅꯤꯀꯣ꯫ ꯑꯩꯒꯤ ꯁ꯭ꯀ꯭ꯔꯤꯟꯗ ꯁꯤꯌꯔ ꯇꯧꯖꯔꯝꯒꯦ, ꯑꯗꯨꯝ ꯌꯦꯡꯕꯤꯌꯨꯀꯣ꯫ ꯍꯥꯏꯗꯤ ꯀꯅꯥꯒꯨꯝꯕꯅ ꯍꯦꯛ ꯇꯧꯅꯕ ꯍꯣꯠꯅꯕ ꯖꯥꯠꯅꯤꯀꯣ ꯑꯩꯒꯤ ꯑꯦꯀꯥꯎꯟꯁꯦ꯫ ꯑꯗ ꯁꯤꯗꯩꯗ ꯃꯦꯜ ꯂꯥꯛꯄꯗꯣ ꯑꯗꯨꯅꯤ, 5:29 PM ꯏꯚꯤꯅꯤꯡꯒꯤꯀꯣ, PMꯅꯤꯗꯅꯀꯣ꯫ ꯁꯤ ꯃꯇꯝꯁꯤꯗ ꯑꯩꯁꯦ ꯊꯕꯛ ꯃꯐꯝꯗ ꯂꯩꯔꯤꯅꯤ, ꯐꯦꯁꯕꯨꯛ ꯄꯥꯏꯕꯁꯨ ꯅꯠꯇꯦ, ꯐꯣꯟ ꯄꯥꯏꯕꯒꯤ ꯃꯇꯝ ꯂꯩꯕꯁꯨ ꯅꯠꯇꯦ, ꯅꯪꯕ ꯅꯠꯇꯦ, ꯅꯠꯇ꯭ꯔꯥꯀꯣ? ꯑꯗ ꯍꯧꯖꯤꯛ ꯅꯨꯡꯗꯥꯡ ꯍꯜꯂꯛꯑꯀꯥꯟꯁꯤꯗ ꯑꯩꯅ ꯑꯩꯒꯤ ꯑꯦꯀꯥꯎꯟꯁꯦ ꯆꯦꯛ ꯇꯧꯕ ꯃꯇꯝꯁꯤꯗ, ꯍꯥꯏꯕꯗꯤ ꯑꯩ ꯐꯣꯟ ꯆꯦꯛ ꯇꯧꯕ ꯃꯇꯝꯗ ꯃꯦꯜꯗ ꯂꯥꯛꯑꯝꯕꯗꯨꯅꯦꯕ ꯁꯤꯁꯦꯀꯣ, ꯁꯨꯃꯥꯏꯅ ꯂꯣꯒ ꯏꯟ ꯇꯧꯅꯕ ꯍꯣꯠꯅꯕꯒꯤꯗꯣ꯫ ꯑꯗ ꯑꯩꯅ ꯁꯤꯗ ꯍꯥꯏꯅꯤꯡꯕꯗꯤ, ꯏꯆꯤꯜ ꯏꯅꯥꯎꯁꯤꯡ, ꯃꯤ ꯑꯇꯣꯞꯄ ꯑꯃꯒꯤ ꯑꯥꯏꯗꯦꯟꯇꯤꯇꯤꯗ ꯑꯇꯣꯞꯄ ꯀꯅꯥꯒꯨꯝꯕ ꯑꯃꯅ ꯑꯦꯀꯥꯎꯟꯁꯦ ꯄꯥꯏꯔꯒ ꯀꯔꯤꯅꯣꯕ ꯇꯧꯒꯦꯅ ꯈꯜꯂꯤꯁꯦ ꯑꯍꯥꯟꯕꯗꯀꯣ? ꯑꯗꯨꯒ ꯑꯇꯣꯞꯄ ꯄꯣꯠ ꯑꯃꯅ, ꯍꯥꯏꯗꯤ ꯍꯧꯖꯤꯛ ꯑꯁꯨꯛ ꯌꯥꯝꯅ ꯆꯥꯎꯈꯠꯂ ꯃꯇꯝꯁꯤꯗ ꯍꯦꯛ ꯇꯧꯅꯤ ꯈꯣꯠꯅꯤ ꯇꯧꯔꯤꯁꯦ ꯑꯗꯨꯝ ꯀꯩꯅꯣꯝꯃꯗ ꯑꯗꯨꯝ ꯈꯪꯒꯗꯧ ꯂꯩꯔꯦꯀꯣ꯫ ꯈꯨꯗꯝ ꯑꯣꯏꯅ ꯑꯩꯅ ꯑꯩꯒꯤ ꯄꯥꯁꯋꯥꯔꯗꯁꯤꯁꯨ ꯈꯪꯉꯤ, ꯑꯦꯕ꯭ꯔꯤꯊꯤꯡ ꯂꯣꯏꯅ ꯈꯪꯉꯤꯅꯤ, ꯅꯠꯇ꯭ꯔꯥ? ꯑꯗꯣ ꯑꯩꯒꯤ ꯑꯇꯣꯞꯄ ꯑꯦꯀꯥꯎꯟ ꯑꯃꯗꯒꯤ, ꯑꯇꯣꯞꯄ ꯗꯤꯚꯥꯏꯁ ꯑꯃꯗꯒꯤ ꯍꯥꯏꯇꯥꯔꯦꯅꯦꯀꯣ, ꯐꯣꯟ ꯑꯃꯗꯒꯤ ꯅꯠꯇ꯭ꯔꯒ ꯂꯦꯞꯇꯣꯞ ꯑꯃꯗꯒꯤ ꯂꯣꯒ ꯏꯟ ꯇꯧꯕꯗ ꯐꯥꯎꯕꯗ ꯅꯣꯇꯤꯐꯤꯀꯦꯁꯟ ꯑꯗꯨꯝ ꯂꯥꯛꯇꯣꯏꯅꯦꯕ, ꯂꯥꯛꯏꯅꯦꯕ, "Is this you who is trying to log in?" ꯀꯣ꯫ ꯑꯗꯨꯗ ꯑꯩꯅ ꯀꯟꯐꯔꯝ ꯇꯧꯔꯀꯥꯟꯗꯅꯦꯕ ꯄ꯭ꯔꯣꯁꯤꯠ ꯇꯧꯗꯣꯏꯁꯤꯀꯣ꯫ ꯑꯗ ꯁꯤꯗꯩꯗ ꯀꯩꯅꯣ ꯇꯧꯅꯕ ꯍꯣꯠꯅꯔꯤꯅꯦꯕꯀꯣ, ꯍꯦꯛ ꯇꯧꯅꯕꯅꯤ ꯀꯥꯏꯅ ꯁꯤꯒꯤ ꯄꯥꯁꯋꯥꯔꯗꯁꯦ ꯑꯦꯟꯇꯔ ꯇꯧꯔꯀꯥꯟꯗꯅꯦ ꯃꯥꯅ ꯑꯦꯀꯥꯎꯟꯁꯦ ꯄꯥꯏꯅꯕ ꯍꯣꯠꯅꯔꯤꯁꯦ꯫ ꯑꯩꯅ ꯍꯥꯏꯅꯤꯡꯕꯗꯤ, ꯇꯁꯦꯡꯅ ꯀꯅꯥꯒꯨꯝꯕꯅ ꯄꯥꯏꯅꯤꯡꯕ ꯂꯩꯔꯦ ꯍꯥꯏꯇꯥꯔꯒꯗꯤ ꯑꯦꯀꯥꯎꯟꯁꯦ, "ꯕ꯭ꯔꯗꯔ, ꯅꯪꯒꯤ ꯑꯦꯀꯥꯎꯟꯗꯣ ꯑꯩꯈꯣꯏ ꯄꯥꯏꯖꯔꯒꯦꯅ ꯑꯩꯉꯣꯟꯗ ꯃꯦꯁꯦꯖ ꯑꯣꯏꯅ ꯊꯥꯒꯦꯔꯥ ꯀꯩꯅꯣ ꯊꯥꯕꯤꯔꯛꯑꯣ"꯫ ꯑꯗꯨꯅ ꯐꯔꯣꯏꯗ꯭ꯔꯣ? ꯇꯧꯕꯇꯕꯨ ꯑꯗꯨ ꯂꯥꯛꯀꯗꯕ ꯄꯣꯠꯇꯣ ꯍꯥꯏꯖꯒꯦꯕ ꯑꯩꯀꯣ꯫ ꯑꯩꯒꯤ ꯌꯨꯇ꯭ꯌꯨꯕ ꯆꯦꯅꯦꯜ ꯑꯣꯏꯔꯣ, ꯐꯦꯁꯕꯨꯛ ꯑꯣꯏꯔꯣ, ꯅꯠꯇ꯭ꯔꯒ ꯏꯟꯁꯇꯥꯒ꯭ꯔꯥꯝ ꯑꯣꯏꯔꯣ, ꯁꯤꯗ ꯏꯆꯤꯜ ꯏꯅꯥꯎꯁꯤꯡꯅ ꯑꯗꯨꯝ ꯐꯣꯂꯣ ꯇꯧꯕꯤꯔꯛꯏꯕ, ꯑꯗꯒꯤ ꯑꯩꯒꯤ ꯀꯟꯇꯦꯟꯁꯤꯡꯗ ꯂꯥꯏꯛ ꯇꯧꯔꯛꯄ ꯑꯣꯏꯔꯣ, ꯁꯤꯌꯔ ꯇꯧꯔꯛꯄ ꯑꯣꯏꯔꯣ, ꯇꯧꯔꯤꯕ ꯃꯌꯥꯝꯁꯦ ꯀꯔꯤꯒꯤꯅꯣ ꯍꯥꯏꯕ ꯃꯇꯝꯗꯅꯦ, ꯑꯩꯒꯤ ꯋꯥꯈꯜꯂꯣꯟꯗꯨꯒ ꯉꯁꯥꯏꯒꯤ ꯏꯆꯤꯜ ꯏꯅꯥꯎꯁꯤꯡꯒꯤ ꯋꯥꯈꯜꯂꯣꯟꯗꯨꯒ ꯆꯥꯟꯅꯩ ꯃꯥꯟꯅꯩꯅ ꯈꯟꯕꯒꯤꯅꯦꯕ꯫ ꯑꯗ ꯑꯇꯣꯞꯄ ꯃꯤ ꯑꯃꯗ ꯑꯩ ꯏꯁꯥꯃꯛꯅ ꯄꯤꯊꯣꯛꯑꯒ ꯄꯥꯏꯍꯜꯂꯦ ꯈꯜꯂꯁꯦꯕ ꯑꯦꯀꯥꯎꯟꯁꯦ, ꯍꯦꯛ ꯇꯧꯅꯕ ꯌꯥꯝ ꯋꯥꯅ ꯍꯣꯠꯅꯔꯨꯗ꯭ꯔꯁꯨ ꯍꯥꯏꯇꯥꯔꯦꯅꯦꯀꯣ꯫ ꯑꯗ ꯄꯤꯊꯣꯛꯑꯒ ꯄꯥꯏꯍꯜꯂꯦ, ꯑꯗꯨꯒ ꯃꯅꯤꯡ ꯃꯈꯥ ꯇꯧꯍꯜꯂꯁꯦꯕ꯫ ꯑꯗꯨ ꯀꯦꯁꯇꯨꯗꯅꯦꯀꯣ, ꯉꯁꯥꯏꯒꯤ ꯁꯤꯗ ꯂꯥꯏꯛ ꯇꯧꯔꯛꯄ ꯑꯣꯏꯔꯣ, ꯐꯣꯂꯣ ꯇꯧꯔꯛꯄ ꯑꯣꯏꯔꯣ, ꯇꯧꯔꯤ ꯃꯌꯥꯝꯗꯣ ꯂꯣꯏꯅ ꯇꯧꯔꯛꯀꯅꯤ ꯈꯟꯕ꯭ꯔꯕ? ꯇꯧꯔꯛꯑꯣꯏꯕ꯫ ꯀꯩꯒꯤꯅꯣ ꯍꯥꯏꯀꯥꯟꯗ, ꯃꯗꯨꯗ ꯁꯤꯌꯔ ꯇꯧꯔꯛꯀꯗꯧꯔꯤꯕ ꯀꯟꯇꯦꯟꯗꯣ ꯑꯩꯒꯤ ꯑꯣꯏꯔꯔꯣꯏꯕ, ꯃꯤ ꯑꯇꯣꯞꯄꯗꯨꯒꯤ ꯋꯥꯈꯜꯂꯣꯟꯗꯣ ꯑꯣꯏꯅ ꯂꯥꯛꯑꯅꯦꯕ, ꯑꯇꯣꯞꯄꯗꯨꯒꯤ ꯃꯥꯒꯤ ꯃꯦꯟꯇꯦꯂꯤꯇꯤ ꯅꯠꯇ꯭ꯔꯒ ꯃꯥꯒꯤ ꯋꯥꯈꯜꯂꯣꯟꯗ ꯆꯦꯟꯕ ꯑꯗꯨ ꯑꯣꯏꯅ ꯔꯤꯐ꯭ꯂꯦꯛ ꯇꯧꯔꯛꯑꯅꯦꯕ ꯄꯣꯁꯠꯁꯤꯡꯗꯨꯗ꯫ ꯁꯨꯃꯥꯏꯅꯒ ꯚꯤꯗꯤꯑꯣ ꯁꯦꯝꯃꯀꯥꯟꯗ ꯊꯣꯛꯂꯛꯑꯒ ꯇꯧꯕꯗꯨꯗꯤ ꯉꯝꯃꯔꯣꯏ, ꯃꯔꯝꯗꯤ ꯂꯣꯠꯅ ꯄꯥꯏꯕꯗꯨ ꯑꯣꯏꯕꯅꯤꯅꯀꯣ, ꯁꯝꯅ ꯍꯥꯏꯔꯀꯥꯟꯗ ꯃꯤ ꯑꯇꯣꯞꯄ ꯑꯃꯅ ꯄꯥꯏꯕꯗꯨ ꯑꯣꯏꯔꯤꯅꯤꯅ꯫ ꯑꯗ ꯂꯥꯛꯀꯗꯣꯏꯁꯦ ꯄꯣꯁꯠ ꯑꯣꯏꯅ ꯏꯕ ꯈꯣꯠꯄ ꯇꯧꯔ ꯁꯤꯌꯔ ꯇꯧꯔꯛꯇꯣꯏꯅꯤꯗꯅ꯫ ꯑꯗꯣ ꯑꯩꯅ ꯈꯟꯕꯗꯨꯒ ꯉꯁꯥꯏꯒꯤ ꯑꯇꯣꯞꯄ ꯃꯤꯗꯨꯅ ꯈꯟꯕ ꯋꯥꯈꯜꯂꯣꯟꯗꯨꯒ ꯃꯥꯟꯅꯗꯕꯅꯤꯅ ꯃꯥꯟꯅꯗꯅ ꯂꯥꯛꯑꯅꯦꯕ꯫ ꯑꯗꯨ ꯑꯣꯏꯇꯥꯔꯒꯗꯤ ꯍꯧꯖꯤꯛ ꯑꯩꯒꯤ ꯋꯥꯈꯜꯂꯣꯟꯗꯨ ꯄꯥꯝꯕꯒꯤ, ꯄꯥꯝꯕꯒꯤ ꯃꯤꯟꯁ ꯂꯥꯏꯛ ꯏꯆꯤꯜ ꯏꯅꯥꯎꯁꯤꯡꯒ ꯃꯥꯟꯅꯕꯒꯤ, ꯍꯧꯖꯤꯛ ꯐꯣꯂꯣ ꯇꯧꯔꯛꯄ, ꯂꯥꯏꯛ ꯇꯧꯔꯛꯄ, ꯁꯤꯌꯔ ꯇꯧꯔꯛꯄ ꯑꯩꯒꯤ ꯁꯣꯁꯤꯌꯦꯜ ꯃꯤꯗꯤꯌꯥ ꯑꯦꯀꯥꯎꯟꯁꯤꯡꯗ ꯃꯗꯨ ꯇꯧꯔꯛꯈꯤꯗ꯭ꯔꯣ? ꯇꯧꯔꯛꯑꯔꯣꯏꯗꯅ, ꯃꯤ ꯑꯇꯣꯞꯄꯗꯨꯗ ꯑꯣꯏꯅ ꯆꯠꯈ꯭ꯔꯅꯦꯕ꯫ ꯑꯗꯨꯒꯤ ꯃꯊꯛꯇꯁꯨ ꯑꯗꯨꯝ ꯈꯪꯗꯧꯁꯨ ꯂꯩꯔꯦꯕ꯫ ꯑꯗꯨꯅ ꯀꯔꯤꯅꯣꯕ ꯇꯧꯒꯦꯅ ꯈꯜꯂꯤꯁꯦ? ꯑꯁꯨꯛ ꯌꯥꯝꯅ ꯆꯥꯎꯈꯠꯂꯕ ꯃꯇꯝꯁꯤꯗ ꯃꯤ ꯑꯇꯣꯞꯄ ꯑꯃꯒꯤ ꯑꯥꯏꯗꯦꯟꯇꯤꯇꯤꯗꯣ ꯃꯗꯨ ꯁꯥꯔꯀꯥꯟꯗ ꯄꯥꯏꯅꯦꯅ ꯈꯜꯂꯤꯁꯦ ꯑꯉꯛꯄ ꯑꯃ ꯐꯥꯎꯗ꯭ꯔꯦꯕ꯫ ꯑꯗꯨꯒꯤ ꯋꯥꯈꯜꯂꯣꯟꯗꯣ ꯂꯥꯛꯏꯗꯨ ꯉꯛꯇ꯭ꯔꯥ ꯁꯤꯅꯤꯗ, ꯑꯁꯨꯛ ꯆꯥꯎꯈꯠꯂꯕ ꯃꯇꯝꯁꯤꯗꯩꯗ꯫ ꯑꯗꯨꯒꯤ ꯃꯊꯛꯇ ꯑꯩꯒꯤ ꯑꯣꯏꯅꯗꯤ ꯑꯩꯒꯤ ꯑꯦꯀꯥꯎꯟꯁꯦ ꯄꯥꯏꯔꯒꯦ ꯍꯥꯏꯔꯒ ꯄꯥꯏꯕꯤꯔꯣ꯫ ꯊꯕꯛꯀ ꯑꯩꯗꯤ ꯊꯕꯛ, ꯑꯩꯒꯤ ꯄ꯭ꯔꯥꯏꯃꯥꯔꯤ ꯑꯣꯏꯕ ꯑꯩꯅ ꯑꯗꯨꯝ ꯍꯥꯏꯖꯕꯗꯨꯅꯤ, ꯑꯌꯨꯛ ꯅꯨꯡꯊꯤꯟ ꯅꯨꯡꯗꯥꯡ ꯈꯪꯗꯅ ꯆꯠꯂꯨꯔꯤꯅꯤ꯫ ꯍꯜꯂꯛꯑꯀꯥꯟꯗ ꯑꯩꯒꯤ ꯅꯣꯡꯃꯒꯤꯁꯦ ꯁꯣꯁꯤꯌꯦꯜ ꯃꯤꯗꯤꯌꯥꯒꯤ ꯑꯣꯏꯅ ꯑꯩꯅ ꯑꯦꯀꯥꯎꯟ ꯁꯤꯗ ꯊꯥꯒꯠꯅꯕ ꯑꯩꯒꯤ ꯀꯟꯇꯦꯟꯁꯤꯡꯁꯦ ꯁꯤꯒꯤꯗꯃꯛꯇ ꯑꯣꯟꯂꯤ ꯃꯤꯅꯠ 15ꯅꯤ ꯑꯩꯅ ꯀꯥꯏꯊꯣꯛꯏꯁꯦ꯫ ꯃꯤꯅꯠ 15ꯁꯤ ꯃꯦꯛꯁꯤꯃꯝꯅꯤ꯫ ꯑꯗꯨꯗꯒꯤ ꯃꯇꯝꯁꯦ ꯍꯟꯊꯈꯤꯕ ꯌꯥꯏ, ꯃꯤꯅꯠ 5 ꯑꯣꯏꯕ ꯌꯥꯏ, 10 ꯑꯣꯏꯕ ꯌꯥꯏ, ꯕꯠ ꯃꯦꯛꯁꯤꯃꯝ ꯂꯤꯃꯤꯠ ꯑꯩꯅ ꯁꯦꯠ ꯇꯧꯔꯒ ꯑꯩ ꯏꯁꯥꯒꯤꯗꯃꯛꯇ ꯁꯣꯁꯤꯌꯦꯜ ꯃꯤꯗꯤꯌꯥꯒꯤ ꯑꯣꯏꯅ ꯀꯥꯏꯊꯣꯛꯏꯁꯦ ꯀꯟꯇꯦꯟ ꯁꯦꯝꯅꯕ ꯃꯤꯅꯠ 15꯫ ꯑꯗꯨꯒꯤ ꯃꯅꯨꯡꯗ ꯁꯦꯝꯕ ꯉꯝꯕ ꯀꯩꯅꯣꯗꯨꯅꯤ꯫ ꯑꯗꯨꯅ ꯑꯦꯗꯤꯇꯤꯡ ꯑꯗꯨ ꯑꯗꯥ ꯃꯌꯥꯝ ꯑꯃ ꯁꯤꯗ ꯀꯩꯅꯣ ꯇꯧꯔꯀꯥꯟꯗ ꯇꯧꯗ꯭ꯔꯤꯁꯦ ꯑꯗꯨꯅꯅꯦꯕ꯫ ꯑꯗꯨꯒꯤ ꯃꯤꯅꯠ 15ꯗꯨ ꯈꯛꯇꯪꯅꯦ ꯑꯩꯉꯣꯟꯗ, ꯑꯩꯅ ꯃꯇꯝ ꯏꯁꯥꯅ ꯏꯁꯥꯗ ꯄꯤꯖꯔꯤꯁꯦ ꯏꯆꯤꯜ ꯏꯅꯥꯎꯁꯤꯡꯗ ꯁꯤꯌꯔ ꯇꯧꯅꯕꯒꯤꯗꯃꯛꯇ꯫ ꯑꯗꯣ ꯁꯤꯌꯔ ꯇꯧꯒꯦ, ꯑꯗꯣ ꯑꯩꯒꯤ ꯀꯩꯅꯣꯁꯦ, ꯑꯦꯀꯥꯎꯟꯁꯦ ꯑꯩꯈꯣꯏꯒꯤ ꯃꯦꯅꯦꯖ ꯇꯧꯕꯤꯔꯒꯦ ꯍꯥꯏꯔꯒꯅ ꯍꯥꯏꯕꯤꯔꯛꯑꯣ, ꯀꯅꯥꯒꯨꯝꯕ ꯑꯗꯨꯝꯕꯒ ꯂꯩꯕ ꯌꯥꯎꯕ꯭ꯔꯣ? ꯂꯣꯠꯅ ꯊꯨꯞꯅ ꯇꯧꯔꯨꯗ꯭ꯔꯁꯨ꯫ ꯅꯠꯇ꯭ꯔꯅꯦ? ꯇꯧꯕꯗꯣ ꯉꯁꯥꯏ ꯀꯣꯟꯁꯤꯀ꯭ꯋꯦꯟꯁꯇꯣ, ꯂꯣꯠꯅ ꯊꯨꯞꯅ ꯃꯤ ꯑꯇꯣꯞꯄ ꯑꯥꯏꯗꯦꯟꯇꯤꯇꯤꯗ ꯀꯩꯅꯣ ꯇꯧꯔꯀꯥꯟꯗ ꯍꯤꯡꯕ ꯂꯩꯕꯁꯤꯕꯨ ꯀꯌꯥꯝ ꯌꯥꯝꯅ ꯅꯨꯡꯉꯥꯏꯒꯗꯒꯦ? ꯑꯩ ꯏꯁꯥꯅ ꯏꯁꯥꯁꯤ ꯁꯤꯅꯤ ꯍꯥꯏꯕꯗꯨ ꯇꯥꯛꯆꯗꯅ ꯃꯌꯥꯝꯗ ꯑꯩꯈꯣꯏꯒꯤ ꯂꯣꯠꯅ ꯊꯨꯞꯅ꯫ ꯑꯗꯨꯅꯤ ꯏꯆꯤꯜ ꯏꯅꯥꯎꯁꯤꯡ, ꯃꯌꯥꯝꯁꯨ ꯆꯦꯛꯁꯤꯟꯕꯤꯌꯨ, ꯁꯨꯝꯕ ꯊꯣꯛ ꯃꯣꯛꯀꯤ ꯊꯕꯛꯁꯦ ꯇꯧꯕꯤꯒꯅꯨꯀꯣ꯫ ꯑꯦꯀꯥꯎꯟꯁꯤ ꯀꯩꯅꯣ ꯇꯧꯔꯀꯥꯟꯗ ꯀꯔꯤꯕꯨ ꯇꯧꯒꯦꯅ ꯈꯜꯂꯤꯅꯣ ꯈꯪꯗꯦ꯫ ꯑꯗꯨ ꯇꯧꯕ ꯉꯝꯗꯧꯁꯨ ꯅꯠꯇꯦ, ꯑꯃꯁꯨ ꯑꯃꯁꯨ ꯃꯉꯥꯏꯀꯣ꯫ ꯑꯗꯨꯝ ꯈꯨꯗꯛꯇ ꯈꯪꯗꯧ ꯂꯩꯔꯦ꯫ ꯍꯦꯛ ꯂꯣꯒ ꯏꯟ ꯇꯧꯔꯦ, ꯄꯥꯁꯋꯥꯔꯗ ꯀꯩꯀꯥꯁꯤ ꯂꯣꯏꯅ ꯈꯪꯉꯒ ꯇꯧꯔꯕ, ꯄꯤꯊꯣꯛꯑꯒ ꯇꯧꯕꯗ ꯐꯥꯎꯕꯗ ꯅꯣꯇꯤꯐꯤꯀꯦꯁꯟ ꯂꯥꯛꯇꯣꯏꯅꯤ, ꯑꯗꯨꯝ ꯈꯪꯗꯣꯏꯅꯤ꯫ ꯁꯤꯒꯤ ꯃꯐꯝꯁꯤꯗꯩ ꯂꯣꯒ ꯏꯟ ꯇꯧꯔꯤꯅꯤ, ꯁꯤꯒꯤ ꯗꯤꯚꯥꯏꯁꯇꯒꯤ ꯂꯣꯒ ꯏꯟ ꯇꯧꯔꯤꯅꯤ ꯍꯥꯏꯕꯅꯆꯤꯡꯕꯗꯨ ꯗꯤꯇꯦꯜꯗꯣ ꯑꯗꯨꯝ ꯅꯣꯇꯤꯐꯤꯀꯦꯁꯟ ꯅꯠꯇ꯭ꯔꯒ ꯑꯦꯂꯔꯠꯇꯣ ꯑꯗꯨꯝ ꯂꯥꯛꯇꯣꯏꯅꯦꯕ ꯃꯦꯜꯗꯣ꯫ ꯈꯨꯗꯛ ꯈꯨꯗꯛꯇ ꯂꯥꯛꯏꯅꯤ, ꯃꯌꯥꯝꯁꯨ ꯂꯣꯏ ꯈꯪꯉꯝꯒꯅꯤ꯫ ꯑꯗꯨꯗ ꯑꯗꯨꯒꯤ ꯍꯦꯛ ꯇꯧꯒꯅꯤ ꯈꯣꯠꯀꯅꯤꯅ ꯈꯜꯂꯤꯕ ꯋꯥꯈꯜꯂꯣꯟꯁꯤꯅꯦꯕ ꯉꯛꯏꯗꯤ꯫ ꯑꯗꯣ ꯆꯦꯛꯁꯤꯟꯕꯤꯌꯨ ꯍꯥꯏꯕꯗꯨꯅꯤ ꯏꯆꯤꯜ ꯏꯅꯥꯎꯁꯤꯡ꯫ ꯚꯤꯗꯤꯑꯣꯁꯤ ꯁꯤꯌꯔ ꯇꯧꯊꯣꯛꯄꯤꯌꯨ, ꯆꯦꯛꯁꯤꯟꯃꯤꯟꯅꯁꯤ꯫ Thank you everyone.